ꯖꯩ ꯇꯨꯀꯣꯕꯥ, ꯇꯨꯀꯣꯕꯥꯅ ꯃꯌꯥꯝ ꯄꯨꯝꯅꯃꯛꯄꯨ ꯆꯥꯟꯕꯤꯕ ꯑꯣꯏꯁꯅꯨ꯫ ꯑꯗꯣ ꯍꯦꯜꯂꯣ ꯃꯌꯥꯝ, ꯃꯌꯥꯝ ꯍꯧꯖꯤꯛ ꯂꯣꯏꯅ ꯈꯪꯕꯤꯗꯨꯅꯤ, ꯍꯧꯖꯤꯛ ꯊꯥꯏꯅꯤꯁꯦ ꯏꯁꯤꯡ ꯌꯥꯝ ꯃꯥꯏꯀꯩ ꯃꯥꯏꯀꯩꯗ ꯏꯁꯤꯡ ꯌꯥꯝ ꯆꯥꯎꯅꯔꯤ꯫ ꯑꯗꯣ ꯁꯤꯜꯆꯔꯒꯤ ꯏꯁꯤꯡ ꯏꯆꯥꯎꯁꯦ ꯀꯔꯤ ꯀꯃꯥꯏꯅ ꯇꯧꯔꯤ, ꯕꯔꯥꯛ ꯇꯨꯔꯦꯜꯒꯤ ꯏꯁꯤꯡꯁꯦ ꯀꯔꯤ ꯀꯃꯥꯏꯅ ꯇꯧꯔꯤ ꯍꯥꯏꯗꯣ ꯑꯩ ꯃꯌꯥꯝꯗ ꯌꯦꯡꯍꯟꯖꯔꯛꯀꯦ꯫ ꯁꯦ ꯍꯧꯖꯤꯛ ꯑꯦꯠ ꯄ꯭ꯔꯖꯦꯟ ꯑꯩꯅ ꯍꯧꯖꯤꯛ ꯂꯩꯔꯤꯕ ꯃꯐꯝꯁꯦ ꯁꯤꯕꯥꯔꯤ ꯕꯥꯟꯅꯤ꯫ ꯑꯗꯣ ꯌꯦꯡꯃꯤꯟꯅꯁꯤ ꯃꯌꯥꯝ, ꯕꯔꯥꯛꯀꯤ ꯏꯁꯤꯡ ꯂꯦꯚꯦꯜꯁꯦ ꯀꯔꯤ ꯀꯃꯥꯏꯅ ꯇꯧꯔꯤ ꯍꯥꯏꯕꯗꯣ꯫ ꯁꯦ, ꯍꯦꯜꯂꯣ ꯃꯌꯥꯝ, ꯁꯦ ꯑꯦꯛꯆꯨꯋꯦꯂꯤ ꯍꯟꯗꯛ ꯉꯁꯤ ꯗꯦꯠ 30ꯒꯤ ꯑꯌꯨꯛꯀꯤ ꯄꯨꯡ 10ꯃꯨꯛ ꯇꯥꯔꯦ꯫ ꯑꯁꯤ ꯑꯦꯛꯆꯨꯋꯦꯂꯤ ꯁꯤꯕꯥꯔꯤ ꯕꯥꯟꯒꯤꯁꯦ ꯀꯩꯅꯣꯅꯤ, ꯃꯑꯣꯡ ꯏꯁꯤꯡꯒꯤ ꯕꯔꯥꯛꯀꯤ ꯁꯤꯕꯥꯔꯤ ꯕꯥꯟꯗ ꯃꯌꯥꯝꯅꯗꯤ ꯍꯥꯏ ꯁꯤꯕꯥꯔꯤ ꯕꯥꯟ ꯀꯥꯏꯔꯦ ꯀꯥꯏꯔꯦ ꯍꯥꯏꯅ꯫ ꯑꯦꯛꯆꯨꯋꯦꯂꯤ ꯀꯥꯏꯗ꯭ꯔꯤ ꯍꯧꯖꯤꯛ ꯐꯥꯎꯕ꯫ ꯑꯗꯣ ꯑꯁꯤꯅꯤ ꯁꯤꯕꯥꯔꯤ ꯕꯥꯟ ꯑꯔꯥꯄꯨꯔꯒꯤ꯫ ꯁꯦ ꯏꯁꯤꯡꯕꯨꯗꯤ ꯍꯦꯜꯂꯤ ꯐꯖꯅ꯫ ꯁꯦ ꯕꯔꯥꯛꯅꯤꯁꯦ꯫ आओ तो देखो ना, কিতা হাল হইব। ꯂꯝꯕꯦꯟꯗꯕꯨꯗꯤ ꯆꯪꯂꯤ ꯆꯪꯂꯤ ꯇꯧꯔꯦ, ꯑꯗꯣ ꯋꯥꯡꯗꯤ ꯂꯥꯟꯗꯦ꯫ ꯁꯦ ꯀꯔꯤꯒꯨꯝꯕ ꯁꯦ ꯕꯥꯟꯁꯦ ꯀꯥꯏꯕ ꯇꯥꯔꯗꯤ, ꯁꯤꯕꯥꯔꯤ ꯕꯥꯟꯁꯦ ꯀꯥꯏꯕ ꯇꯥꯔꯗꯤ ꯑꯩꯈꯣꯏ ꯇꯨꯀꯣꯕꯥ ꯂꯣꯏ ꯂꯣꯏꯔꯅꯤ꯫ ꯑꯁꯤꯅꯤ ꯌꯥꯝꯅ ꯅꯣꯏꯁꯦ ꯏꯁꯤꯡꯗꯤ ꯐꯖ ꯆꯦꯜꯂꯤ ꯈꯨꯆꯦꯟ ꯌꯦꯡꯉꯨꯁꯦ꯫ বন্ধুরা, এটা হচ্ছে আপনার শিববাড়ি বাঁধ, তারাপুর, তারাপুর শিলচরের শিববাড়ি বাঁধের এই অবস্থা এখন বর্তমানে। বরাকের জল তো প্রচুর, এখনও বাঁধের রাস্তার উপরে তো জল একটু একটু ঢুকছে, কিন্তু এই বাঁধটা যদি ভাঙি যায় তে রামনগর পুরা ফ্লাড হয়ে যাবে। রাস্তাত একটু একটু ঢুকছে জলটা, দেখো বন্ধুরা। ꯉꯁꯤꯒ ꯅꯣꯡ ꯆꯨꯔꯗꯤ ꯐꯖꯅ ꯂꯝꯕꯦꯟꯒꯗꯤ ꯈꯔ ꯀꯥꯔꯅꯤ꯫ ꯂꯝꯕꯦꯟ ꯃꯊꯛꯇꯅꯤ ꯁꯦ꯫ ꯂꯝꯕꯦꯟꯁꯦ ꯑꯦꯛꯆꯨꯋꯦꯂꯤ ꯈꯔ ꯑꯞ ꯂꯩꯕ, ꯈꯔ ꯗꯥꯎꯟ ꯂꯩꯕ, ꯗꯥꯎꯟꯒꯤ ꯗꯨꯀꯥꯟꯅꯦꯕ ꯈꯔ ꯆꯪꯉꯤꯁꯦ꯫ ꯁꯤꯜꯄꯥꯔꯤꯒꯤ ꯑꯦꯠ ꯄ꯭ꯔꯦꯖꯦꯟ ꯉꯁꯤ ꯁꯒꯣꯜꯁꯦꯟ ꯅꯨꯃꯤꯠ, ꯗꯦꯠ 30꯫ ꯁꯤ ꯑꯣꯕꯁꯇꯥ ꯕꯣꯔꯥꯛꯀꯤ ꯏꯁꯤꯡꯒꯤ ꯂꯦꯚꯦꯜ, ꯗꯦꯟꯖꯔꯁ ꯂꯦꯚꯦꯜ꯫ ꯆꯦꯜꯂꯤ ꯈꯨꯆꯦꯟꯁꯤꯒꯕꯨ ꯇꯥꯎꯊꯈ꯭ꯔꯗꯤ ꯀꯔꯤ ꯑꯣꯕꯁꯇꯥ ꯑꯣꯏꯗꯣꯏꯅꯣꯕ? ꯁꯤꯅꯤ ꯍꯧꯖꯤꯛ꯫ ꯑꯩꯅ ꯄꯤꯖꯔꯤꯕꯁꯦ ꯃꯦ ꯗꯦꯠ 30ꯒꯤ ꯑꯞꯗꯦꯠꯅꯤ꯫ 30ꯒꯤ ꯍꯧꯖꯤꯛ ꯌꯧꯕꯒꯤ ꯑꯞꯗꯦꯠ꯫ ꯑꯗꯣ ꯐꯔꯦ, ꯑꯩ ꯍꯧꯖꯤꯛ ꯑꯟꯅꯄꯨꯔꯅꯥ ꯘꯥꯠꯀꯤꯃꯨꯛ ꯃꯌꯥꯝꯗ ꯌꯦꯡꯍꯟꯖꯔꯛꯀꯦ꯫ ꯑꯩ ꯍꯧꯖꯤꯛ ꯑꯟꯅꯄꯨꯔꯅꯥ ꯘꯥꯠꯇ ꯆꯠꯀꯅꯤ꯫ ꯑꯗꯣ ꯃꯌꯥꯝ ꯁ꯭ꯀꯤꯞ ꯇꯧꯕꯤꯒꯅꯨ꯫ ꯑꯟꯅꯄꯨꯔꯅꯥ ꯘꯥꯠꯀꯤ ꯁꯤꯆꯨꯋꯦꯁꯟꯁꯨ ꯄꯨꯟꯅ ꯌꯦꯡꯃꯤꯟꯅꯁꯤ꯫ ꯃꯊꯪꯗ ꯑꯟꯅꯄꯨꯔꯅꯥ ꯘꯥꯠꯀꯤꯃꯨꯛ ꯑꯩ ꯎꯠꯆꯔꯛꯑꯒꯦ꯫ ꯃꯌꯥꯝ, ꯑꯩ ꯍꯧꯖꯤꯛ ꯌꯧꯔꯦ ꯑꯟꯅꯄꯨꯔꯅꯥ ꯘꯥꯠꯇ꯫ ꯑꯟꯅꯄꯨꯔꯅꯥ ꯘꯥꯠ ꯑꯃꯨꯛꯀ ꯌꯦꯡꯍꯜꯂꯛꯀꯦ ꯃꯌꯥꯝꯗ꯫ ꯑꯟꯅꯄꯨꯔꯅꯥ ꯘꯥꯠꯀꯤ ꯃꯑꯣꯡꯁꯦ ꯀꯃꯥꯏꯅ ꯇꯧꯔꯤ ꯍꯥꯏꯗꯨꯒ꯫ ꯁꯦ ꯑꯟꯅꯄꯨꯔꯅꯥ ꯘꯥꯠ꯫ ꯑꯟꯅꯄꯨꯔꯅꯥ ꯘꯥꯠꯀꯤ ꯂꯦꯚꯦꯜꯁꯨ, ꯑꯟꯅꯄꯨꯔꯅꯥ ꯘꯥꯠꯁꯨ ꯁꯥꯊꯤ ꯃꯌꯥꯝ꯫ ꯑꯗꯣ ꯍꯦꯜꯂꯣ ꯃꯌꯥꯝ, ꯑꯩ ꯁꯤꯜꯆꯔꯒꯤ ꯏꯁꯤꯡ ꯏꯆꯥꯎꯒꯤ ꯑꯞꯗꯦꯠ ꯑꯩ ꯁꯨꯝ ꯄꯤꯖꯔꯛꯀꯅꯤ ꯉꯝꯃꯤꯕ ꯃꯈꯩ꯫ ꯑꯗꯨꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯔ ꯊꯝꯕꯤꯌꯨ꯫ ꯑꯗꯣ ꯁꯕꯁꯀ꯭ꯔꯥꯏꯕ ꯇꯧꯔ ꯊꯝꯕꯤꯔꯗꯤ ꯑꯩꯅ ꯑꯞꯗꯦꯠ ꯄꯤꯖꯔꯛꯄ ꯃꯇꯝꯗ ꯑꯍꯥꯟꯕ ꯑꯣꯏꯅ ꯅꯣꯇꯤꯐꯤꯀꯦꯁꯟ ꯐꯪꯕꯤꯒꯅꯤ꯫ ꯐꯔꯦ, ꯌꯦꯡꯃꯤꯟꯅꯁꯤ꯫ ꯑꯟꯅꯄꯨꯔꯅꯥ ꯘꯥꯠꯇꯅꯤ ꯃꯌꯥꯝ, ꯁꯤ ꯃꯌꯥꯝꯁꯤꯡꯁꯦ ꯂꯣꯏꯅ ꯏꯁꯤꯡꯒꯤ ꯂꯦꯚꯦꯜꯁꯦ ꯌꯦꯡ ꯂꯥꯛꯏꯅꯤ꯫ বন্ধুরা, এখন আমি বর্তমানে আছি অন্নপূর্ণা ঘাটে। অন্নপূর্ণা ঘাটের অবস্থাও আমি আপনাদের দেখাইলাম। জল তো প্রচুর, জল তো প্রচুর বাড়ছে বন্ধুরা। ꯏꯁꯤꯡꯗꯤ ꯈꯨꯍꯦꯟ ꯑꯃꯅꯤ꯫ ꯁꯤ ꯑꯗꯩ ꯍꯦꯟꯅ ꯑꯅꯧꯕ ꯑꯟꯅꯄꯨꯔꯅꯥ ꯘꯥꯠꯀꯤ ꯕ꯭ꯔꯤꯖꯇꯣ꯫ ꯁꯦ꯫ ꯇꯞꯂꯤ ꯇꯞꯂꯤ ꯅꯞꯄꯦ꯫ ꯏꯁꯤꯡ ꯆꯦꯜꯂꯤ ꯈꯨꯆꯦꯟꯁꯤ ꯌꯦꯡꯉꯨ꯫ ꯁꯤ ꯁꯦ ꯈꯔꯅꯤꯇ ꯅꯣꯡ ꯆꯨꯕꯗꯕꯨ ꯁꯤ ꯑꯣꯕꯁꯊꯥꯅꯦꯕ ꯑꯣꯏꯔꯤꯁꯦ ꯃꯌꯥꯝ꯫ ꯄꯨꯔꯥ ꯈꯤꯇꯪꯒ ꯉꯁꯤꯒ ꯐꯖꯅ ꯅꯣꯡ ꯆꯨꯔꯕ ꯑꯗꯨꯗꯤ ꯋꯥꯔꯤ ꯂꯩ ꯃꯌꯥꯝ ꯁꯤꯜꯆꯔ꯫ ꯁꯤ ꯑꯦꯛꯆꯨꯋꯦꯂꯤ ꯑꯟꯅꯄꯨꯔꯅꯥ ꯘꯥꯠꯀꯤ ꯗꯦꯟꯖꯔꯁ ꯂꯦꯚꯦꯜ ꯀ꯭ꯔꯣꯁ ꯇꯧꯔꯦꯀꯣ ꯃꯌꯥꯝ꯫ ꯉꯁꯤ ꯌꯧꯕ ꯗꯦꯟꯖꯔꯁ ꯂꯦꯚꯦꯜ ꯀ꯭ꯔꯣꯁ ꯇꯧꯔꯦ꯫ ꯂꯥꯏ ꯈꯣꯏꯔꯝꯕ ꯆꯠꯂ ꯎꯄꯥꯏ ꯂꯩꯇꯦ, ꯏꯁꯤꯡ ꯆꯥꯎꯕꯤꯗꯕ ꯍꯥꯏꯅ꯫ ꯌꯦꯡꯉꯨꯁꯦ ꯃꯌꯥꯝꯁꯦ, ꯏꯁꯤꯡꯒꯤ ꯆꯦꯟꯒꯤ ꯈꯨꯆꯦꯟꯁꯦ ꯇꯟꯕ ꯑꯃ ꯌꯥꯎꯋꯦ, ꯀꯤꯕꯨ ꯀꯤꯖꯔꯦ ꯇꯧꯔꯤꯁꯦ꯫ ꯍꯟꯗꯛꯁꯨ ꯏꯁꯤꯡ ꯆꯥꯎꯗꯣꯏꯔꯥ ꯈꯪꯗꯦ, ꯆꯍꯤ ꯆꯍꯤꯁꯨ ꯏꯁꯤꯡ ꯆꯥꯎꯕꯒꯤ ꯍꯧꯖꯤꯛꯐꯥꯎ ꯄꯣꯠ ꯐꯥꯎ ꯊꯥꯡꯗꯕ ꯂꯣꯏꯗ꯭ꯔꯤ꯫ ꯍꯟꯗꯛ ꯃꯨꯛ ꯑꯃꯨꯛ ꯇꯧꯗꯣꯔ ꯃꯥꯜꯂꯦ, ꯈꯪꯗꯦ ꯇꯧꯔꯤꯁꯦ꯫ লেভেল ক্ৰছ কৰি দিছে। তো আমি দেখাই দিওঁ আপোনালোকে বেক কেমেৰা দি আপোনালোকে দেখুৱাই দিবলৈ স্পীডটা দেখুৱাই দিম। ꯏꯁꯤꯡ ꯆꯦꯜꯂꯤꯒꯤ স্পীডটো দেখাই দিম। ꯃꯑꯣꯡꯁꯦ ꯌꯦꯡꯉꯨꯁꯦ꯫ ꯁꯦ ꯃꯤ ꯃꯌꯥꯝꯅꯤ ꯂꯥꯛꯏꯁꯦ ꯌꯦꯡꯕꯒꯤꯁꯦ꯫ বন্ধুরা, এটা অন্নপূর্ণা ঘাটের সিচুয়েশন, বরাক নদীর জলের এই অবস্থা। অবস্থা তো বহুত ꯗꯦꯟꯖꯔꯁ꯫ ꯁꯥꯊꯤꯔꯦ ꯁꯤꯁꯨ꯫ ꯈꯨꯆꯦꯟꯁꯤ ꯌꯦꯡꯉꯨꯅꯦ ꯏꯁꯤꯡꯁꯦ꯫ ꯋꯥ꯫ ꯘꯥꯠꯁꯤ ꯌꯦꯡꯉꯨ, ꯘꯥꯠꯁꯤ ꯄꯨꯂꯞ ꯆꯪꯉꯦ꯫ ꯌꯦꯡꯉꯨ, ꯈꯤꯇꯪꯒ ꯉꯁꯤ ꯆꯨꯔꯗꯤ ꯂꯣꯏꯔꯅꯤ꯫